ꯏꯟꯗꯤꯌꯥꯒꯤ ꯀꯔꯝꯕ ꯂꯣꯒꯤ ꯃꯈꯥꯗ ꯃꯅꯤꯄꯨꯔꯗ ꯕꯐꯔ ꯖꯣꯟ ꯁꯦꯝꯂꯤꯕꯅꯣ ꯍꯥꯏꯅ ꯏꯟꯗꯤꯌꯥꯒꯤ ꯍꯣꯝ ꯃꯤꯅꯤꯁꯇ꯭ꯔꯤꯗ RTI ꯊꯥꯈ꯭ꯔꯦ, MP Bimol. ꯂꯩꯉꯥꯛ ꯁꯦꯝꯅꯕ ꯍꯣꯠꯅꯔꯤꯕꯁꯤ ꯁꯦꯟꯇꯔꯒꯤ ꯏꯪꯒꯤꯠ ꯐꯪꯕꯗꯒꯤꯅꯤ, KH Ibomcha. ꯁꯨꯒꯨꯅꯨꯗ ꯂꯩꯕ ꯃꯩꯇꯩꯁꯤꯡꯒꯤ ꯌꯨꯝꯗ ꯑꯦꯇꯦꯛ ꯇꯧꯔꯛꯈꯤꯕ ꯑꯗꯨꯗ ꯌꯥꯎꯗꯨꯅ ꯂꯥꯟꯐꯝ ꯑꯗꯨꯗ ꯁꯣꯛꯄꯗꯒꯤ ꯂꯥꯌꯦꯡꯂꯛꯈꯤꯕ ꯅꯝꯁꯦꯄꯥꯏ ꯍꯧꯃꯤꯟꯊꯥꯡ ꯀꯧꯕ ꯀꯨꯀꯤ ꯈꯨꯠꯂꯥꯏ ꯄꯥꯏꯕ ꯑꯃ ꯂꯩꯈꯤꯗ꯭ꯔꯦ ꯍꯥꯏꯔꯤ꯫ ꯔꯤꯄꯕ꯭ꯂꯤꯛ ꯗꯦ ꯃꯥꯡꯑꯣꯏꯅꯅ ꯃꯅꯤꯄꯨꯔꯗ ꯄꯣꯄꯨꯂꯔ ꯒꯚꯔꯟꯃꯦꯟꯠ ꯑꯃ ꯁꯦꯝꯂꯕ ꯌꯥꯅ ꯂꯩꯔꯦ꯫ ꯆꯥꯎꯕꯒꯤ ꯃꯤꯁꯤ ꯃꯦꯟ ꯑꯦꯀ꯭ꯌꯨꯁꯅꯤ ꯍꯥꯏꯕ ꯃꯤꯑꯣꯏ ꯑꯅꯤ ꯀꯣꯔꯠꯇꯒꯤ ꯄꯨꯊꯣꯔꯛꯄꯗ ꯃꯤꯌꯥꯝꯅ ꯍꯨꯞꯆꯤꯟꯈ꯭ꯔꯦ꯫ ꯑꯣꯐꯤꯁꯥꯔꯗ ꯍꯪꯂꯨꯕꯗ ꯃꯈꯣꯏ ꯅꯠꯇꯦ ꯈꯨꯝꯂꯛꯑꯦ꯫ ꯏꯝꯐꯥꯜ ꯏꯁꯀꯤ ꯃꯅꯨꯡ ꯆꯟꯕ ꯑꯟꯗ꯭ꯔꯣ ꯀꯦꯟꯗ꯭ꯔꯒꯤ ꯃꯣꯏꯔꯥꯡ ꯄꯨꯔꯦꯟꯗ ꯉꯔꯥꯡ ꯑꯥꯔꯃꯤꯅꯤ ꯍꯥꯏꯕ ꯑꯥꯔꯃꯤ ꯐꯤꯖꯣꯜ ꯁꯦꯠꯄ ꯈꯔꯅ ꯃꯃꯥꯏ ꯃꯃꯤꯠ ꯈꯨꯝꯖꯤꯟꯗꯨꯅ ꯃꯤꯆꯝ ꯑꯃ ꯐꯥꯅꯕ ꯍꯣꯠꯅꯔꯝꯂꯦ꯫ ꯑꯁꯣꯛꯄ ꯍꯣꯁꯄꯤꯇꯥꯜꯗ ꯄꯨꯈꯠꯄ ꯃꯤꯑꯣꯏꯁꯤꯡꯗ ꯂꯨꯄꯥ 25,000ꯒꯤ ꯃꯅꯥ ꯄꯤꯒꯗꯧꯔꯤ꯫ ꯂꯝꯕꯤꯒꯤ ꯈꯨꯗꯣꯡꯊꯤꯕ ꯊꯧꯗꯣꯛꯇ ꯁꯣꯛꯂꯕ ꯃꯤꯑꯣꯏꯁꯤꯡꯒꯤ ꯂꯥꯌꯦꯡꯕꯗ ꯂꯨꯄꯥ ꯂꯥꯈ 1.5 ꯐꯥꯎꯕꯒꯤ ꯁꯦꯟ ꯇꯦꯡꯕꯥꯡ ꯄꯤꯅꯕ ꯂꯩꯕꯥꯛ ꯁꯤꯟꯕ ꯊꯨꯡꯅ ꯆꯠꯅꯒꯗꯧꯔꯤꯕ ꯀꯦꯁꯂꯦꯁ ꯇ꯭ꯔꯤꯠꯃꯦꯟꯠ ꯁ꯭ꯀꯤꯝ ꯑꯃ PM ꯃꯣꯗꯤꯅ ꯑꯊꯨꯕꯗ ꯂꯥꯎꯊꯣꯛꯂꯒꯅꯤ ꯍꯥꯏꯔꯤ꯫ ꯗꯤꯐꯦꯟꯁ ꯃꯤꯅꯤꯁꯇꯔ ꯔꯥꯖꯅꯥꯊ ꯁꯤꯡꯍ ꯑꯃꯗꯤ BN Santosh ꯒꯧꯍꯥꯇꯤꯗ ꯂꯥꯛꯇꯨꯅ CSO ꯑꯃꯗꯤ MLAꯁꯤꯡ ꯎꯅꯒꯗꯧꯔꯤ꯫ ꯅꯨꯄꯤ ꯑꯅꯤ ꯐꯤ ꯊꯣꯡꯗꯅ ꯆꯠꯍꯟꯈꯤꯕꯒꯤ ꯀꯦꯁ, CBIꯅ ꯃꯤꯑꯣꯏ ꯇꯔꯨꯛꯀꯤ ꯃꯊꯛꯇ ꯆꯥꯔꯖ ꯁꯤꯠ ꯐ꯭ꯔꯦꯝ ꯇꯧꯈ꯭ꯔꯦ꯫ ꯇꯦꯡꯅꯧꯄꯜ ꯗꯤꯁꯇ꯭ꯔꯤꯛꯀꯤ ꯍꯥꯎꯂꯦꯟꯐꯥꯏ ꯚꯤꯂꯦꯖꯇ ꯑꯦꯛꯁꯤꯗꯦꯟꯠ ꯊꯣꯛꯄꯗ ꯇꯥꯇꯥ ꯒꯥꯔꯤ ꯑꯁꯤꯗ ꯇꯣꯡꯂꯛꯄ ꯀꯨꯀꯤ ꯂꯣꯏꯅꯃꯛ ꯁꯤꯔꯦ ꯍꯥꯏꯔꯤ꯫ ꯃꯍꯩꯔꯣꯏꯁꯤꯡꯅ ꯇꯝꯂꯤꯕ ꯇꯦꯛꯁ ꯕꯨꯛꯁꯤꯡ ꯃꯅꯤꯄꯨꯔꯤ ꯂꯣꯟꯗ ꯇꯝꯍꯟꯕꯤꯌꯨ ꯍꯥꯏꯅ MSGꯅ ꯈꯣꯡꯖꯪ ꯆꯪꯁꯤꯟꯈ꯭ꯔꯦ꯫ ꯄꯦꯇ꯭ꯔꯣꯜ ꯄꯝꯗ ꯕꯣꯝ ꯄꯣꯈꯥꯏꯍꯟꯕꯒꯤ ꯃꯥꯌꯣꯛꯇ ꯉꯁꯤ ꯅꯨꯃꯤꯗꯥꯡꯗꯒꯤ ꯃꯇꯝ ꯀꯛꯇꯅ ꯄꯦꯇ꯭ꯔꯣꯜ ꯄꯝꯁꯤꯡ ꯊꯣꯡ ꯂꯣꯜꯂꯒꯅꯤ꯫ ꯄꯦꯇ꯭ꯔꯣꯜ ꯄꯝ ꯊꯣꯡ ꯂꯣꯟꯈꯤꯕꯁꯨ ꯌꯥꯎꯔꯦ꯫ ꯑꯣꯏꯜ ꯄꯝ ꯈꯔꯒꯤ ꯃꯃꯥꯡꯗ ꯀ꯭ꯌꯨꯗꯤ ꯐꯖꯔꯦ꯫ ꯂꯝ ꯈꯣꯞꯆꯤꯟꯕ ꯀꯨꯀꯤꯁꯤꯡꯗ ZUFꯅ ꯋꯥꯔꯅꯤꯡ ꯇꯧꯈ꯭ꯔꯦ꯫ VDFꯁꯤꯡꯒꯤ ꯗꯤꯃꯥꯟꯁꯤꯡ ꯑꯊꯨꯕꯗ ꯄꯤꯊꯣꯛꯄꯤꯌꯨ ꯍꯥꯏꯗꯨꯅ ꯊꯧꯕꯥꯜ ꯗꯤꯁꯇ꯭ꯔꯤꯛꯀꯤ VDFꯁꯤꯡ ꯄ꯭ꯔꯣꯇꯦꯁ ꯇꯧꯈ꯭ꯔꯦ꯫ ꯂꯥꯏꯁ꯭ꯔꯝ ꯁꯅꯥꯍꯟꯕꯤ ꯍꯥꯏꯔꯤꯕ ꯅꯨꯄꯤ ꯑꯁꯤ ꯃꯤꯌꯥꯟꯆꯥꯁꯤꯡꯒ ꯑꯣꯛꯇꯕ ꯂꯤꯆꯠ ꯆꯠꯃꯤꯟꯅꯕꯇ ꯅꯠꯇꯅ ꯏꯔꯝꯗꯝꯁꯤꯒꯤ ꯃꯤꯌꯥꯝꯗ ꯖꯥꯂꯤ ꯅꯣꯠ ꯑꯃꯗꯤ ꯁꯅꯥ ꯄꯤꯒꯅꯤ ꯍꯥꯏꯗꯨꯅ ꯅꯝꯊꯥꯛ ꯇꯧꯔꯒ ꯁꯦꯜ ꯂꯥꯛꯄꯅꯆꯤꯡꯕ ꯍꯥꯏꯔꯤꯕ ꯊꯕꯛꯁꯤꯡ ꯑꯁꯤ ꯆꯠꯊꯔꯝꯕꯒꯤꯗꯃꯛ KCPꯅ ꯋꯥꯔꯛꯈꯤꯕꯒ ꯂꯣꯏꯅꯅ ꯃꯇꯝ ꯄꯨꯝꯕꯒꯤ ꯑꯣꯏꯅ ꯀꯪꯂꯩꯄꯥꯛ ꯑꯁꯤꯗ ꯆꯪꯂꯛꯄꯗ ꯑꯊꯤꯡꯕ ꯊꯝꯈ꯭ꯔꯦ ꯍꯥꯏꯗꯨꯅ ꯐꯣꯡꯗꯣꯔꯛꯂꯤ꯫ ꯃꯃꯥꯡ ꯆꯍꯤꯗ ꯃ꯭ꯌꯥꯟꯃꯥꯔ ꯖꯨꯟꯇꯥ ꯂꯥꯟꯃꯤꯅ ꯃꯤꯆꯝ 130ꯒꯤ ꯃꯊꯛꯇ ꯍꯥꯠꯈ꯭ꯔꯦ꯫